ꯑꯥꯀꯥꯁꯕꯥꯅꯤ ꯏꯝꯐꯥꯜ, ꯈꯦꯇ꯭ꯔꯤꯃꯌꯨꯝ ꯆꯤꯇ꯭ꯔꯚꯥꯅꯨꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯒꯤ ꯔꯥꯖ꯭ꯌꯄꯥꯜ ꯑꯃꯁꯨꯡ ꯁꯨꯄ꯭ꯔꯤꯝ ꯀꯣꯔꯠꯀꯤ ꯖꯖꯁꯤꯡ ꯌꯥꯎꯅ ꯍꯥꯏ ꯀꯣꯔꯠ ꯑꯣꯐ ꯃꯅꯤꯄꯨꯔ ꯂꯤꯡꯈꯠꯈꯤꯕꯒꯤ 12ꯁꯨꯕ ꯀꯨꯝꯑꯣꯟ ꯊꯧꯔꯝ ꯉꯁꯤ ꯍꯥꯏ ꯀꯣꯔꯠ ꯑꯁꯤꯗ ꯄꯥꯡꯊꯣꯛꯂꯤ꯫ ꯃꯅꯤꯄꯨꯔ ꯄꯨꯂꯤꯁ ꯑꯃꯁꯨꯡ ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨꯁꯤꯡꯅ ꯔꯥꯖ꯭ꯌ ꯑꯁꯤꯒꯤ ꯇꯣꯉꯥꯟ ꯇꯣꯉꯥꯟꯕ ꯖꯤꯂꯥꯁꯤꯡꯗ ꯊꯤꯕ ꯍꯨꯝꯕꯒꯤ ꯊꯕꯛ ꯂꯦꯞꯇꯅ ꯆꯠꯊꯔꯤ꯫ Common University Entrance Test, CUET UG 2025ꯒꯤ ꯑꯣꯟꯂꯥꯏꯟꯗ ꯗꯔꯈꯥꯁ ꯄꯤꯁꯤꯟꯈꯤꯕꯒꯤ ꯃꯇꯝ ꯍꯌꯦꯡ ꯐꯥꯎꯕ ꯁꯥꯡꯗꯣꯛꯂꯦ꯫ ꯑꯃꯁꯨꯡ ꯀꯦꯟꯗ꯭ꯔꯒꯤ ꯃꯟꯇ꯭ꯔꯤ ꯗꯥꯛꯇꯔ ꯃꯟꯁꯨꯈ ꯃꯟꯗꯥꯚꯤꯌꯥꯅ ꯍꯥꯏꯔꯤ, ꯐꯤꯠ ꯏꯟꯗꯤꯌꯥ ꯃꯨꯚꯃꯦꯟꯠ ꯃꯥꯏ ꯄꯥꯛꯍꯟꯅꯕꯒꯤꯗꯃꯛꯇ ꯆꯥꯡ ꯅꯥꯏꯅ ꯍꯛꯆꯥꯡ ꯁꯥꯖꯦꯜ ꯇꯧꯕ ꯑꯃꯁꯨꯡ ꯁꯥꯏꯀꯜ ꯊꯧꯕ ꯍꯥꯏꯕꯁꯤ ꯑꯩꯈꯣꯏꯒꯤ ꯅꯨꯡꯇꯤꯒꯤ ꯄꯨꯟꯁꯤꯒꯤ ꯁꯔꯨꯛ ꯑꯃ ꯑꯣꯏꯍꯟꯒꯗꯕꯅꯤ꯫ ꯍꯥꯏ ꯀꯣꯔꯠ ꯑꯣꯐ ꯃꯅꯤꯄꯨꯔ ꯂꯤꯡꯈꯠꯈꯤꯕꯒꯤ ꯆꯍꯤ 12 ꯃꯄꯨꯡ ꯐꯥꯔꯛꯄꯒꯤ ꯊꯧꯔꯝ ꯉꯁꯤ ꯍꯥꯏ ꯀꯣꯔꯠ ꯀꯣꯝꯄ꯭ꯂꯦꯛꯁꯇ ꯄꯥꯡꯊꯣꯛꯂꯤ꯫ ꯊꯧꯔꯝ ꯑꯁꯤꯗ ꯃꯅꯤꯄꯨꯔꯒꯤ ꯔꯥꯖ꯭ꯌꯄꯥꯜ ꯑꯖꯌ ꯀꯨꯃꯥꯔ ꯚꯜꯂꯥ ꯑꯃꯁꯨꯡ ꯃꯅꯤꯄꯨꯔꯒꯤ ꯈꯣꯡꯆꯠꯇ ꯂꯩꯔꯤꯕ ꯖꯁꯇꯤꯁ BR ꯒꯚꯥꯏꯅ ꯂꯨꯆꯤꯡꯕ ꯁꯨꯄ꯭ꯔꯤꯝ ꯀꯣꯔꯠꯀꯤ ꯖꯖ ꯀꯥꯡꯕꯨ ꯑꯃꯁꯨ ꯁꯔꯨꯛ ꯌꯥꯔꯤ꯫ ꯍꯥꯏ ꯀꯣꯔꯠ ꯑꯁꯤꯒꯤ ꯆꯤꯐ ꯖꯁꯇꯤꯁ D Krishnakumar ꯑꯃꯁꯨꯡ ꯑꯇꯩ ꯖꯖꯁꯤꯡ ꯑꯃꯗꯤ ꯃꯁꯛ ꯅꯥꯏꯕ ꯎꯀꯤꯜ ꯀꯌꯥꯁꯨ ꯁꯔꯨꯛ ꯌꯥꯔꯤ꯫ ꯃꯅꯤꯄꯨꯔ ꯄꯨꯂꯤꯁ ꯑꯃꯁꯨꯡ ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨꯅ ꯔꯥꯖ꯭ꯌ ꯑꯁꯤꯒꯤ ꯇꯣꯉꯥꯟ ꯇꯣꯉꯥꯟꯕ ꯖꯤꯂꯥꯁꯤꯡꯗ ꯊꯤ ꯍꯨꯝꯕꯒꯤ ꯊꯕꯛ ꯂꯦꯞꯇꯅ ꯆꯠꯊꯔꯤ꯫ ꯉꯔꯥꯡ ꯇꯣꯉꯥꯟ ꯇꯣꯉꯥꯟꯕ ꯃꯐꯝꯁꯤꯡꯗ ꯊꯤ ꯍꯨꯝꯈꯤꯕ ꯑꯗꯨꯗ ꯈꯨꯠꯁꯨ ꯈꯨꯠꯂꯥꯏ ꯀꯌꯥꯃꯔꯨꯝ ꯐꯥꯒꯠꯈꯤ꯫ ꯑꯃꯔꯣꯝꯗ, ꯍꯧꯈꯤꯕ ꯄꯨꯡ 24ꯗ ꯔꯥꯖ꯭ꯌ ꯑꯁꯤꯗ ꯎꯪꯈꯠꯅꯕ ꯂꯩꯔꯕꯁꯨ ꯐꯤꯕꯝ ꯂꯥꯛꯁꯤꯟꯗꯨꯅ ꯊꯝꯂꯤ ꯍꯥꯏꯅ ꯄꯨꯂꯤꯁꯀꯤ ꯆꯦꯔꯣꯜ ꯑꯃꯅ ꯍꯥꯏꯔꯤ꯫ ꯆꯦꯔꯣꯜ ꯑꯗꯨꯅ ꯍꯥꯏ, ꯁꯦꯀ꯭ꯌꯨꯔꯤꯇꯤ ꯐꯣꯔꯁꯅ ꯀꯛꯆꯤꯡ ꯖꯤꯂꯥꯒꯤ ꯁꯨꯒꯅꯨ ꯄꯨꯂꯤꯁ ꯁ꯭ꯇꯦꯁꯟꯒꯤ ꯃꯅꯨꯡ ꯆꯟꯕ ꯃꯣꯜꯇꯤꯟꯖꯥꯟ ꯚꯤꯂꯦꯖꯇ ꯊꯤꯕ ꯍꯨꯝꯕꯒꯤ ꯊꯕꯛ ꯆꯠꯊꯕꯗ ꯕꯣꯝ ꯌꯥꯎꯅ ꯈꯨꯠꯁꯨ ꯈꯨꯠꯂꯥꯏ ꯀꯌꯥ ꯐꯥꯒꯠꯈꯤ꯫ ꯐꯥꯒꯠꯂꯕ ꯄꯣꯠꯂꯝꯁꯤꯡ ꯑꯗꯨꯒꯤ ꯃꯅꯨꯡꯗ ꯂꯣꯀꯦꯜ ꯃꯦꯗ ꯄꯣꯝꯄꯤ ꯑꯃ, ꯁꯤꯡꯒꯜ ꯕꯦꯔꯦꯜ ꯅꯣꯡꯃꯩ ꯑꯅꯤ, 303 ꯔꯥꯏꯐꯜ ꯑꯃ, CMG ꯀꯔꯕꯥꯏꯟ ꯑꯃ, IED bomb ꯑꯍꯨꯝ ꯑꯃꯗꯤ ꯅꯣꯡꯃꯩ ꯃꯔꯨ ꯀꯌꯥꯃꯔꯨꯝ ꯌꯥꯎꯔꯤ꯫ ꯏꯝꯐꯥꯜ ꯏꯁ ꯖꯤꯂꯥꯒꯤ ꯄꯨꯈꯥꯎ ꯁꯥꯟꯇꯤꯄꯨꯔꯗꯒꯤ ꯁꯤꯡꯒꯜ ꯕꯦꯔꯦꯜ ꯅꯣꯡꯃꯩ ꯑꯃ, ꯏꯝꯄ꯭ꯔꯣꯚꯥꯏꯁ ꯄ꯭ꯔꯣꯖꯦꯛꯇꯥꯏꯜ ꯂꯣꯟꯆꯔ ꯑꯃ, ꯂꯣꯀꯦꯜ ꯃꯦꯗ ꯁꯤꯡꯒꯜ ꯕꯦꯔꯦꯜ ꯅꯣꯡꯃꯩ ꯑꯃ, ꯀꯥꯞꯄ ꯌꯥꯔꯤꯕ ꯅꯣꯡꯃꯩ ꯃꯔꯨ ꯈꯔ ꯑꯃꯁꯨꯡ BP ꯖꯦꯀꯦꯠꯅꯆꯤꯡꯕꯁꯤꯡꯒꯤ ꯄꯣꯠꯂꯝꯁꯤꯡ ꯀꯌꯥ ꯐꯥꯒꯠꯈꯤ꯫ ꯀꯥꯡꯄꯣꯛꯄꯤ ꯖꯤꯂꯥꯒꯤ K ꯂꯪꯅꯣꯝ ꯑꯃꯁꯨꯡ ꯈꯣꯡꯖꯥꯡ ꯈꯨꯜꯁꯤꯡꯗ ꯊꯤꯕ ꯍꯨꯝꯕꯒꯤ ꯊꯕꯛ ꯆꯠꯊꯕꯗ ꯄꯣꯝꯄꯤ ꯒꯟ 18, ꯄ꯭ꯔꯣꯖꯦꯛꯇꯥꯏꯜ ꯂꯣꯟꯆꯔ ꯑꯃꯒ ꯂꯣꯏꯅꯅ ꯍꯥꯏ ꯏꯝꯄ꯭ꯔꯣꯚꯥꯏꯁ ꯔꯣꯀꯦꯠ ꯑꯃ ꯐꯥꯒꯠꯄ ꯉꯝꯈꯤ ꯍꯥꯏꯔꯤ꯫ ꯃꯅꯤꯄꯨꯔ ꯌꯨꯊ ꯂꯤꯒ ꯃꯌꯣꯜꯅ ꯁꯤꯟꯗꯨꯅ ꯌꯨꯊ ꯐꯣꯔ ꯅꯦꯁꯅꯦꯜ ꯔꯤꯖꯦꯅꯦꯔꯦꯁꯟ ꯍꯥꯏꯕ ꯍꯤꯔꯝꯗ ꯅꯨꯃꯤꯠ 2ꯅꯤ ꯆꯠꯊꯔꯛꯄ ꯌꯨꯊ ꯀꯣꯟꯀ꯭ꯂꯦꯚ ꯉꯁꯤ ꯏꯝꯐꯥꯜꯒꯤ ꯄꯦꯂꯦꯁ ꯀꯝꯄꯥꯎꯟꯗ ꯂꯩꯕ ꯂꯝꯌꯥꯟꯕ ꯁꯪꯂꯦꯟꯗ ꯂꯣꯏꯁꯤꯟꯒꯅꯤ꯫ ꯉꯔꯥꯡ ꯑꯍꯧꯕ ꯅꯨꯃꯤꯠꯇ ꯔꯤꯁꯣꯔꯁ ꯄꯔꯁꯟ ꯑꯍꯨꯝꯅ ꯇꯣꯉꯥꯟ ꯇꯣꯉꯥꯟꯕ ꯍꯤꯔꯝꯗ ꯋꯥ ꯉꯥꯡꯗꯨꯅ ꯈꯟꯅ ꯅꯩꯅꯕꯒꯤ ꯊꯧꯔꯝꯁꯤꯡ ꯄꯥꯡꯊꯣꯛꯈꯤ꯫ ꯏꯟꯗꯤꯌꯥ ꯃꯦꯠ ꯗꯤꯄꯥꯔꯠꯃꯦꯟꯠ ꯍꯥꯏꯔꯤ, ꯂꯥꯛꯂꯤꯕ ꯅꯨꯃꯤꯠ ꯅꯤꯅꯤ ꯍꯨꯝꯅꯤꯗ ꯃꯅꯤꯄꯨꯔ ꯌꯥꯎꯅ ꯑꯋꯥꯡ ꯅꯣꯡꯄꯣꯛꯀꯤ ꯔꯥꯖ꯭ꯌꯁꯤꯡ ꯑꯁꯥꯝ, ꯃꯦꯘꯥꯂꯌ, ꯃꯤꯖꯣꯔꯥꯝ ꯑꯃꯁꯨꯡ ꯇ꯭ꯔꯤꯄꯨꯔꯥꯗ ꯑꯈꯥꯛ ꯑꯔꯥꯎ ꯌꯥꯎꯅ ꯄꯥꯛꯇꯛꯅꯅ ꯅꯣꯡ ꯆꯨꯔꯕ ꯌꯥꯏ꯫ ꯄꯨꯡꯗ ꯀꯤꯂꯣꯃꯤꯇꯔ 30ꯗꯒꯤ 40 ꯐꯥꯎꯕ ꯌꯥꯡꯅ ꯁꯤꯠꯄ ꯅꯨꯡꯁꯤꯠꯁꯨ ꯁꯤꯠꯂꯕ ꯌꯥꯏ ꯍꯥꯏꯔꯤ꯫ ꯃꯦꯠ ꯗꯤꯄꯥꯔꯠꯃꯦꯟꯠꯅ ꯍꯥꯏ, ꯑꯔꯨꯅꯥꯆꯜ ꯄ꯭ꯔꯗꯦꯁꯇ ꯂꯥꯛꯂꯤꯕ ꯅꯨꯃꯤꯠ 4ꯅꯤ ꯑꯁꯤꯗ ꯑꯈꯥꯛ ꯑꯔꯥꯎ ꯌꯥꯎꯅ ꯅꯣꯡꯒ ꯂꯣꯏꯅꯅ ꯑꯀꯟꯕ ꯅꯨꯡꯁꯤꯠ ꯁꯤꯠꯂꯕ ꯌꯥꯏ꯫ ꯂꯩꯕꯥꯛ ꯑꯁꯤꯒꯤ ꯑꯇꯩ ꯔꯥꯖ꯭ꯌ ꯀꯌꯥꯗꯁꯨ ꯉꯁꯤ ꯃꯌꯥꯏ ꯑꯣꯏꯔꯞ ꯀꯟꯅ ꯑꯈꯥꯛ ꯑꯔꯥꯎ ꯌꯥꯎꯅ ꯅꯣꯡ ꯆꯨꯒꯅꯤ ꯍꯥꯏꯔꯤ꯫ ꯗꯤꯄꯥꯔꯠꯃꯦꯟꯠ ꯑꯁꯤꯅ ꯃꯈꯥ ꯇꯥꯅ ꯍꯥꯏ, ꯂꯥꯛꯂꯤꯕ ꯅꯨꯃꯤꯠ 4ꯅꯤ ꯑꯁꯤꯗ ꯂꯩꯕꯥꯛꯀꯤ ꯃꯐꯝ ꯑꯌꯥꯝꯕꯗ ꯁꯥꯕꯒꯤ ꯆꯥꯡ ꯁꯦꯜꯁꯤꯌꯁ ꯗꯤꯒ꯭ꯔꯤ 2ꯗꯒꯤ 4 ꯐꯥꯎꯕ ꯍꯦꯟꯒꯠꯂꯕ ꯌꯥꯏ꯫ ꯀꯦꯟꯗ꯭ꯔꯒꯤ ꯌꯨꯊ ꯑꯐꯦꯌꯔꯁ ꯑꯃꯁꯨꯡ ꯁ꯭ꯄꯣꯔꯠꯁꯀꯤ ꯔꯥꯖ꯭ꯌ ꯃꯟꯇ꯭ꯔꯤ ꯔꯛꯁꯥ ꯅꯤꯈꯤꯜ ꯈꯔꯁꯦꯅ ꯉꯔꯥꯡ ꯅꯥꯒꯥꯂꯦꯟꯒꯤ ꯈ꯭ꯋꯥꯏꯗꯒꯤ ꯅꯣꯡꯄꯣꯛ ꯊꯪꯕ ꯁꯔꯨꯛꯇ ꯂꯩꯕ ꯅꯣꯡꯂꯥꯛ ꯖꯤꯂꯥꯗ ꯆꯠꯇꯨꯅ ꯌꯦꯡꯁꯤꯟꯈ꯭ꯔꯦ꯫ ꯔꯥꯖ꯭ꯌ ꯃꯟꯇ꯭ꯔꯤꯅ ꯊꯣꯅꯣꯛ ꯅ꯭ꯌꯨ ꯑꯦꯁꯄꯤꯔꯦꯁꯅꯦꯜ ꯕ꯭ꯂꯣꯛ ꯄ꯭ꯔꯣꯒ꯭ꯔꯥꯝ ꯀꯌꯥ ꯌꯥꯝꯅ ꯈꯨꯃꯥꯡ ꯆꯥꯎꯁꯤꯜꯂꯕꯒꯦ ꯍꯥꯏꯕꯗꯨ ꯌꯦꯡꯁꯤꯟꯈꯤ ꯑꯃꯁꯨꯡ ꯂꯝꯗꯝ ꯑꯗꯨꯗ ꯀꯦꯟꯗ꯭ꯔ ꯁꯔꯀꯥꯔꯒꯤ ꯊꯧꯁꯤꯜꯁꯤꯡꯗ ꯀꯗꯥꯏ ꯐꯥꯎꯕ ꯀꯥꯟꯅꯕ ꯄꯤꯔꯕꯒꯦ ꯍꯥꯏꯕꯗꯨꯁꯨ ꯌꯦꯡꯁꯤꯟꯈꯤ꯫ ꯁ꯭ꯔꯤꯃꯇꯤ ꯈꯔꯁꯦꯅ ꯁꯔꯀꯥꯔꯅ ꯊꯝꯂꯤꯕ ꯃꯤꯠꯌꯦꯡ ꯑꯃꯁꯨꯡ ꯃꯤꯌꯥꯝꯅ ꯁꯔꯨꯛ ꯌꯥꯕꯒꯤ ꯃꯃꯤ ꯇꯥꯏ ꯍꯥꯏꯅ ꯈꯨꯃꯥꯡ ꯆꯥꯎꯁꯤꯜꯂꯤꯕ ꯑꯗꯨꯕꯨ ꯊꯥꯒꯠꯈꯤ꯫ ꯂꯩꯕꯥꯛ ꯑꯁꯤꯒꯤ ꯂꯝꯃꯤꯠ ꯇꯨꯃꯤꯠꯀꯤ ꯐꯤꯕꯝꯗ ꯈ꯭ꯋꯥꯏꯗꯒꯤ ꯃꯅꯨꯡ ꯍꯟꯖꯤꯟꯕ ꯅꯥꯏꯇꯣꯝ ꯂꯩꯔꯤꯕ ꯃꯐꯝꯁꯤꯡꯗ ꯇꯉꯥꯏꯐꯗꯕ ꯃꯆꯥꯛꯁꯤꯡ ꯑꯃꯁꯨꯡ ꯈꯨꯗꯣꯡꯆꯥꯕꯁꯤꯡ ꯁꯔꯀꯥꯔꯅ ꯃꯈꯥ ꯇꯥꯅ ꯐꯪꯍꯟꯈꯤꯒꯅꯤ ꯍꯥꯏꯅꯁꯨ ꯊꯥꯖꯕ ꯄꯤꯈꯤ꯫ ꯇꯨꯡꯗ ꯀꯦꯟꯗ꯭ꯔꯒꯤ ꯔꯥꯖ꯭ꯌ ꯃꯟꯇ꯭ꯔꯤ ꯑꯁꯤꯅ ꯀꯣꯍꯤꯃꯥꯗ ꯅꯥꯒꯥꯂꯦꯟꯒꯤ ꯃꯨꯈ꯭ꯌ ꯃꯟꯇ꯭ꯔꯤ ꯅꯤꯐꯤꯌꯨ ꯔꯤꯑꯣꯒ ꯎꯅꯗꯨꯅ ꯔꯥꯖ꯭ꯌ ꯑꯗꯨꯒꯤ ꯁꯥꯟꯅ ꯈꯣꯠꯅꯕꯒꯤ ꯆꯥꯎꯈꯠꯍꯟꯅꯕꯒꯤ ꯄꯥꯝꯕꯩ ꯀꯌꯥ ꯈꯟꯅꯈꯤ꯫ ꯆꯤꯟꯖꯥꯛ ꯌꯣꯝꯃꯣꯟꯅꯕꯗꯒꯤ ꯅꯥꯕ ꯑꯣꯏꯔꯝꯒꯅꯤ ꯍꯥꯏꯅ ꯍꯧꯖꯤꯛ ꯍꯧꯖꯤꯛ ꯀꯔꯅꯥꯇꯀꯥꯒꯤ ꯃꯟꯗ꯭ꯌꯥ ꯖꯤꯂꯥꯗ ꯂꯥꯌꯦꯡꯂꯤꯕ ꯃꯦꯘꯥꯂꯌꯒꯤ ꯃꯍꯩꯔꯣꯏ 22ꯃꯛ ꯔꯥꯖ꯭ꯌ ꯑꯁꯤꯗ ꯄꯨꯔꯛꯅꯕ ꯁꯔꯀꯥꯔꯅ ꯊꯧꯔꯥꯡ ꯇꯧꯔꯦ꯫ ꯍꯧꯈꯤꯕ ꯏꯔꯥꯏ ꯅꯨꯃꯤꯠꯇ ꯃꯦꯘꯥꯂꯌꯒꯤ ꯀꯃꯤꯁꯅꯔ ꯑꯃꯁꯨꯡ ꯁꯦꯀ꯭ꯔꯦꯇꯔꯤ ꯏꯟꯆꯥꯔꯖ ꯍꯣꯝ ꯄꯣꯂꯤꯇꯤꯀꯦꯜ ꯁꯔꯤꯜ ꯗꯤꯡꯗꯣꯅ ꯍꯥꯏ, ꯀ꯭ꯂꯥꯁ 5ꯇꯒꯤ 8 ꯐꯥꯎꯕ ꯇꯝꯂꯤꯕ ꯑꯉꯥꯡꯁꯤꯡꯒꯤ ꯄꯔꯤꯈ꯭ꯌꯥꯒꯤ ꯃꯇꯝ ꯂꯦꯞꯂꯦ ꯑꯃꯁꯨꯡ ꯑꯉꯥꯡꯁꯤꯡ ꯑꯗꯨꯒꯤ ꯄꯔꯤꯈ꯭ꯌꯥ ꯀꯔꯝꯅ ꯁꯤꯟꯒꯗꯒꯦ ꯍꯥꯏꯕꯒꯤ ꯃꯇꯥꯡꯗ ꯃꯟꯗ꯭ꯌꯥ ꯖꯤꯂꯥꯒꯤ ꯑꯣꯊꯣꯔꯤꯇꯤꯁꯅ ꯑꯉꯥꯡꯁꯤꯡ ꯑꯗꯨꯒꯤ ꯃꯄꯥ ꯃꯃꯥꯁꯤꯡꯒ ꯋꯥꯔꯤ ꯁꯥꯟꯅꯈ꯭ꯔꯦ꯫ ꯑꯥꯏꯟꯒꯤ ꯑꯣꯏꯕ ꯊꯕꯛ ꯊꯧꯔꯝꯁꯤꯡ ꯄꯥꯏꯈꯠꯂꯕ ꯃꯇꯨꯡ ꯑꯃꯁꯨꯡ ꯄꯔꯤꯈ꯭ꯌꯥꯒꯤ ꯋꯥꯐꯝ ꯌꯥꯅꯕꯗꯒꯤ ꯃꯦꯘꯥꯂꯌ ꯁꯔꯀꯥꯔꯅ ꯃꯈꯣꯏꯕꯨ ꯃꯌꯨꯝ ꯃꯌꯨꯝꯗ ꯄꯨꯔꯛꯂꯒꯅꯤ꯫ ꯃꯔꯛ ꯑꯁꯤꯗ ꯑꯉꯥꯡꯁꯤꯡ ꯑꯗꯨ ꯍꯧꯖꯤꯛꯁꯨ ꯍꯣꯁꯄꯤꯇꯥꯜꯗ ꯂꯩꯔꯤ꯫ ꯀꯃꯤꯁꯅꯔ ꯑꯁꯤꯅ ꯍꯧꯖꯤꯛꯁꯨ ꯃꯟꯗꯤꯌꯥꯒꯤ ꯗꯤꯁꯇ꯭ꯔꯤꯛ ꯃꯦꯖꯤꯁꯇ꯭ꯔꯦꯠꯀ ꯉꯥꯏꯍꯥꯛ ꯂꯩꯇꯅ ꯏ-ꯄꯥꯎ ꯐꯥꯎꯅꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯅꯦꯁꯅꯦꯜ ꯇꯦꯁꯇꯤꯡ ꯑꯦꯖꯦꯟꯁꯤꯅ Common University Entrance Test CUET UG 2025ꯒꯤ ꯑꯣꯟꯂꯥꯏꯟꯗ ꯗꯔꯈꯥꯁ ꯄꯤꯁꯤꯟꯕꯒꯤ ꯃꯇꯝ ꯍꯌꯦꯡ ꯐꯥꯎꯕ ꯁꯥꯡꯗꯣꯛꯂꯦ꯫ ꯃꯁꯤ ꯍꯥꯟꯅꯗꯤ ꯉꯔꯥꯡ ꯐꯥꯎꯕ ꯑꯣꯏꯈꯤꯕꯅꯤ꯫ ꯄ꯭ꯔꯦꯁꯇ ꯊꯣꯛꯄ ꯆꯦꯔꯣꯜ ꯑꯃꯗ ꯅꯦꯁꯅꯦꯜ ꯇꯦꯁꯇꯤꯡ ꯑꯦꯖꯦꯟꯁꯤꯅ ꯍꯥꯏ, ꯄꯔꯤꯈ꯭ꯌꯥꯒꯤ ꯐꯤ ꯄꯤꯁꯤꯟꯕꯒꯤ ꯑꯔꯣꯏꯕ ꯃꯇꯝꯅ ꯃꯥꯔꯆ 25 ꯑꯣꯏꯔꯒꯅꯤ꯫ ꯀꯔꯦꯛꯁꯟ ꯋꯤꯟꯗꯣꯅ ꯃꯥꯔꯆ 26ꯇꯒꯤ 28 ꯐꯥꯎꯕ ꯍꯥꯡꯒꯅꯤ꯫ ꯀ꯭ꯋꯤꯠ UG 2025 ꯑꯁꯤ ꯆꯍꯤ ꯑꯁꯤꯒꯤ ꯃꯦ 8ꯗꯒꯤ ꯖꯨꯟ 1 ꯐꯥꯎꯕ ꯂꯩꯕꯥꯛ ꯑꯁꯤꯒꯤ ꯇꯣꯉꯥꯟ ꯇꯣꯉꯥꯟꯕ ꯁꯦꯟꯇꯔꯁꯤꯡ ꯑꯃꯁꯨꯡ ꯃꯄꯥꯟ ꯂꯝꯒꯤ ꯁꯍꯔ 15ꯗ ꯀꯝꯄ꯭ꯌꯨꯇꯔꯥꯏꯖ ꯕꯦꯁ ꯇꯦꯁ ꯑꯣꯏꯅ ꯄꯥꯡꯊꯣꯛꯂꯕ ꯌꯥꯏ꯫ ꯀꯦꯟꯗ꯭ꯔꯒꯤ ꯌꯨꯊ ꯑꯐꯦꯌꯔꯁ ꯑꯃꯁꯨꯡ ꯁ꯭ꯄꯣꯔꯠꯁ ꯃꯟꯇ꯭ꯔꯤ ꯗꯥꯛꯇꯔ ꯃꯟꯁꯨꯈ ꯃꯟꯗꯥꯚꯤꯌꯥꯅ ꯍꯥꯏꯔꯤ, ꯐꯤꯠ ꯏꯟꯗꯤꯌꯥ ꯃꯨꯚꯃꯦꯟꯠ ꯃꯥꯏ ꯄꯥꯛꯍꯟꯅꯕꯒꯤꯗꯃꯛꯇ ꯆꯥꯡ ꯅꯥꯏꯅ ꯍꯛꯆꯥꯡ ꯁꯥꯖꯦꯜ ꯇꯧꯕ ꯑꯃꯁꯨꯡ ꯁꯥꯏꯀꯜ ꯊꯧꯕ ꯍꯥꯏꯕꯁꯤ ꯑꯩꯈꯣꯏꯒꯤ ꯅꯨꯡꯇꯤꯒꯤ ꯄꯨꯟꯁꯤꯒꯤ ꯁꯔꯨꯛ ꯑꯃ ꯑꯣꯏꯍꯟꯒꯗꯕꯅꯤ꯫ ꯃꯍꯥꯛꯅ ꯍꯥꯏ, ꯁꯥꯏꯀꯜ ꯊꯧꯕꯅ ꯍꯛꯆꯥꯡ ꯈꯤꯡꯍꯟꯕꯇ ꯅꯠꯇꯅ ꯑꯦꯟꯚꯥꯏꯔꯟꯃꯦꯟꯠ ꯀꯟꯕꯗꯁꯨ ꯃꯇꯦꯡ ꯑꯣꯏ꯫ ꯗꯥꯛꯇꯔ ꯃꯟꯗꯥꯚꯤꯌꯥꯅ ꯉꯁꯤ ꯑꯌꯨꯛ ꯂꯈꯅꯧꯗ ꯀꯤꯂꯣꯃꯤꯇꯔ 3 ꯁꯥꯡꯅ ꯁꯥꯏꯀꯜ ꯊꯧꯗꯨꯅ ꯂꯩꯕꯥꯛ ꯁꯤꯟꯕ ꯊꯨꯡꯅ ꯆꯠꯊꯔꯤꯕ Fit India Sunday on Cycle campaign ꯂꯝꯖꯤꯡꯈꯤ꯫ ꯎꯠꯇꯔ ꯄ꯭ꯔꯗꯦꯁꯀꯤ ꯁ꯭ꯄꯣꯔꯠꯁ ꯑꯃꯁꯨꯡ ꯌꯨꯊ ꯑꯐꯦꯌꯔꯁ ꯃꯟꯇ꯭ꯔꯤ ꯒꯤꯔꯤꯁ ꯆꯟꯗ꯭ꯔ ꯌꯥꯗꯕꯁꯨ ꯃꯟꯇ꯭ꯔꯤꯒ ꯂꯣꯏꯅꯈꯤ꯫ ꯊꯧꯔꯝ ꯑꯗꯨꯗ ꯁꯥꯏꯀ꯭ꯂꯤꯁ 400 ꯍꯦꯟꯕꯅ ꯁꯔꯨꯛ ꯌꯥꯗꯨꯅ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯍꯛꯆꯥꯡ ꯐꯅ ꯑꯃꯁꯨꯡ ꯈꯤꯡꯅ ꯄꯨꯟꯁꯤ ꯂꯦꯟꯁꯤ ꯍꯥꯏꯕ ꯄꯥꯎꯖꯦꯜ ꯑꯗꯨ ꯁꯟꯗꯣꯛꯅꯕ ꯋꯥꯁꯛ ꯂꯧꯈꯤ꯫ ꯍꯧꯖꯤꯛ ꯐꯥꯎꯕꯗ ꯂꯩꯕꯥꯛ ꯁꯤꯟꯕ ꯊꯨꯡꯅ ꯄꯥꯡꯊꯣꯛꯂꯤꯕ ꯈꯣꯡꯖꯪ ꯑꯁꯤ ꯃꯐꯝ 4,200 ꯍꯦꯟꯕꯗ ꯄꯥꯡꯊꯣꯛꯈ꯭ꯔꯦ ꯑꯃꯁꯨꯡ ꯃꯤ ꯂꯥꯈ 2 ꯔꯣꯝꯅ ꯁꯔꯨꯛ ꯌꯥꯈ꯭ꯔꯦ꯫ ꯗꯦꯜꯂꯤ ꯍꯥꯏ ꯀꯣꯔꯠꯀꯤ ꯖꯖ ꯖꯁꯋꯥꯟ ꯕꯔꯃꯥꯒꯤ ꯌꯨꯝꯗ ꯁꯦꯜ ꯃꯌꯥꯝ ꯑꯃ ꯐꯪꯈꯤ ꯍꯥꯏꯔꯤꯕꯗꯨꯒꯤ ꯃꯇꯥꯡꯗ ꯊꯤꯖꯤꯟꯅꯅꯕ in house enquiry report supreme ꯀꯣꯔꯠꯅ ꯉꯔꯥꯡ ꯅꯨꯃꯤꯗꯥꯡ ꯃꯈꯣꯏꯒꯤ ꯋꯦꯕꯁꯥꯏꯠꯇ ꯊꯥꯒꯠꯈ꯭ꯔꯦ꯫ ꯗꯦꯜꯂꯤ ꯍꯥꯏ ꯀꯣꯔꯠꯀꯤ ꯆꯤꯐ ꯖꯁꯇꯤꯁ DK ꯎꯄꯥꯙ꯭ꯌꯥꯌꯅ ꯊꯤꯖꯤꯟꯈꯤꯕꯒꯤ ꯔꯤꯄꯣꯔꯠ ꯑꯗꯨꯗ ꯃꯩꯅ ꯇꯪꯈꯥꯏ ꯆꯥꯛꯂꯕ ꯚꯥꯔꯠꯀꯤ ꯁꯦꯜ ꯃꯄꯨꯟ ꯃꯔꯤ ꯃꯉꯥ ꯐꯪꯉꯤ ꯍꯥꯏꯕꯒꯤ ꯑꯣꯐꯤꯁꯤꯌꯦꯜ ꯑꯣꯏꯕ ꯄꯥꯎ ꯐꯥꯎꯅꯕꯒꯤ ꯋꯥꯔꯣꯜ ꯌꯥꯎꯔꯤ꯫ ꯑꯀꯥꯁꯕꯥꯅꯤ ꯄꯥꯎꯃꯤꯅ ꯍꯥꯏ, ꯂꯃꯥꯏ 25 ꯄꯥꯟꯕ ꯏꯟꯀ꯭ꯋꯥꯏꯔꯤ ꯔꯤꯄꯣꯔꯠ ꯑꯗꯨꯗ ꯁꯦꯜꯁꯤꯡ ꯑꯗꯨ ꯐꯪꯈꯤꯕ ꯍꯣꯂꯤ ꯅꯨꯃꯤꯠ ꯃꯥꯔꯆ 14ꯒꯤ ꯅꯨꯃꯤꯗꯥꯡꯗ ꯖꯁꯇꯤꯁ ꯕꯔꯃꯥꯒꯤ ꯃꯌꯨꯝꯗ ꯃꯩ ꯆꯥꯛꯄ ꯀꯟꯅꯅꯕ ꯆꯠꯊꯈꯤꯕ ꯐꯥꯌꯔ ꯐꯥꯏꯇꯤꯡ ꯑꯣꯄꯔꯦꯁꯟ ꯑꯗꯨꯒꯤ ꯚꯤꯗꯤꯑꯣ ꯑꯃꯁꯨꯡ ꯐꯣꯇꯣꯒ꯭ꯔꯥꯐꯁꯤꯡ ꯌꯥꯎꯔꯤ꯫ ꯔꯤꯄꯣꯔꯠ ꯑꯗꯨꯗ ꯔꯤꯀꯃꯦꯟ ꯇꯧꯔꯛꯄ ꯃꯇꯨꯡ ꯏꯟꯅ ꯚꯥꯔꯠꯀꯤ ꯆꯤꯐ ꯖꯁꯇꯤꯁ ꯁꯟꯖꯤꯕ ꯈꯟꯅꯥꯅ ꯖꯁꯇꯤꯁ ꯕꯔꯃꯥꯒꯤ ꯃꯊꯛꯇ ꯃꯔꯥꯜ ꯁꯤꯔꯛꯂꯤꯕꯁꯤꯡ ꯑꯗꯨ ꯊꯤꯖꯤꯟꯅꯕ ꯃꯤꯑꯣꯏ ꯑꯍꯨꯝꯅ ꯁꯥꯕ ꯏꯟ-ꯍꯥꯎꯁ ꯀꯃꯤꯇꯤ ꯑꯃ ꯁꯦꯝꯈꯤ꯫ ꯆꯤꯐ ꯖꯁꯇꯤꯁ ꯈꯟꯅꯥꯅ ꯗꯦꯜꯂꯤ ꯍꯥꯏ ꯀꯣꯔꯠꯀꯤ ꯆꯤꯐ ꯖꯁꯇꯤꯁꯇ ꯃꯈꯜ ꯑꯃꯠꯇꯒꯤ ꯖꯨꯗꯤꯁꯤꯌꯦꯜꯒꯤ ꯑꯣꯏꯕ ꯊꯕꯛ ꯖꯁꯇꯤꯁ ꯕꯔꯃꯥꯗ ꯁꯤꯟꯅꯗꯅꯕꯁꯨ ꯈꯪꯍꯟꯈꯤ꯫ ꯃꯗꯨꯒꯤ ꯄꯥꯎꯈꯨꯝꯗ ꯖꯁꯇꯤꯁ ꯕꯔꯃꯥꯅ ꯍꯥꯏ, ꯁ꯭ꯇꯣꯔ ꯔꯨꯝ ꯑꯗꯨꯗ ꯃꯍꯥꯛ ꯃꯁꯥꯅ ꯅꯠꯇ꯭ꯔꯒ ꯃꯍꯥꯛꯀꯤ ꯏꯃꯨꯡ ꯃꯅꯨꯡꯒꯤ ꯃꯤꯑꯣꯏ ꯑꯃꯠꯇꯅ ꯁꯦꯜ ꯊꯝꯈꯤꯕ ꯂꯩꯇꯦ꯫ ꯃꯍꯥꯛꯅ ꯍꯥꯏ, ꯃꯍꯥꯛꯀꯤ ꯌꯨꯝꯗ ꯁꯦꯜ ꯐꯪꯂꯦ ꯍꯥꯏꯅ ꯃꯔꯥꯜ ꯁꯤꯔꯛꯂꯤꯕ ꯑꯗꯨ ꯃꯍꯥꯛꯄꯨ ꯃꯤꯡꯆꯠ ꯊꯤꯍꯟꯅꯕ ꯂꯧꯇꯨꯅꯕꯅꯤ ꯍꯥꯏꯕ ꯃꯌꯦꯛ ꯁꯦꯡꯂꯦ꯫ ꯖꯥꯇꯤ ꯑꯁꯤꯅ ꯉꯁꯤ ꯚꯥꯔꯠꯀꯤ ꯅꯤꯡꯇꯝ ꯂꯥꯟꯗ ꯁꯍꯤꯗ ꯑꯣꯏꯈ꯭ꯔꯕ ꯊꯧꯅꯥ ꯐꯔꯕ ꯔꯤꯚꯣꯂꯨꯁꯅꯔꯤ ꯑꯍꯨꯝ, ꯁꯍꯤꯗ-ꯏ-ꯑꯖꯥꯝ ꯚꯒꯠ ꯁꯤꯡ, ꯁꯤꯕꯔꯥꯝ ꯔꯥꯖꯒꯨꯔꯨ ꯑꯃꯁꯨꯡ ꯁꯨꯈꯗꯦꯕ ꯊꯄꯔꯒꯤ ꯃꯐꯝꯗ ꯏꯀꯥꯏ ꯈꯨꯝꯅꯕ ꯎꯠꯂꯤ꯫ ꯃꯈꯣꯏ ꯑꯍꯨꯝ ꯑꯁꯤ ꯏꯪ ꯀꯨꯝꯖꯥ 1931ꯒꯤ ꯉꯁꯤꯒꯤ ꯅꯨꯃꯤꯠ ꯑꯁꯤꯗ ꯂꯥꯍꯣꯔꯒꯤ ꯁꯦꯟꯇ꯭ꯔꯦꯜ ꯖꯦꯜꯗ ꯐꯥꯁꯤ ꯇꯧꯗꯨꯅ ꯍꯥꯠꯈꯤꯕꯅꯤ꯫ ꯊꯧꯅꯥ ꯐꯔꯕ ꯐ꯭ꯔꯤꯗꯝ ꯐꯥꯏꯇꯔ ꯑꯍꯨꯝ ꯑꯁꯤ 1928ꯒꯤ ꯗꯤꯁꯦꯝꯕꯔ 17ꯇ British police officer J.P. ꯁꯨꯟꯗ꯭ꯔꯥꯁ ꯍꯥꯠꯈꯤꯕꯒꯤꯗꯃꯛꯇ ꯂꯥꯍꯣꯔꯗ ꯕꯤꯆꯥꯔ ꯆꯠꯊꯗꯨꯅ ꯁꯤꯕꯒꯤ ꯆꯩꯔꯥꯛ ꯄꯤꯈꯤꯕꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯐ꯭ꯔꯤꯗꯝ ꯐꯥꯏꯇꯔ ꯑꯍꯨꯝ ꯚꯒꯠ ꯁꯤꯡ, ꯁꯨꯈꯗꯦꯕ ꯑꯃꯁꯨꯡ ꯔꯥꯖꯒꯨꯔꯨꯒꯤ ꯃꯐꯝꯗ ꯏꯀꯥꯏ ꯈꯨꯝꯅꯕ ꯎꯠꯂꯤ꯫ ꯁꯣꯁꯤꯌꯦꯜ ꯃꯤꯗꯤꯌꯥꯗ ꯊꯥꯒꯠꯂꯛꯄ ꯚꯤꯗꯤꯑꯣ ꯑꯃꯗ ꯁ꯭ꯔꯤ ꯃꯣꯗꯤꯅ ꯂꯨꯆꯤꯡꯕ ꯑꯍꯨꯝ ꯑꯁꯤꯒꯤ ꯆꯥꯎꯅ ꯀꯠꯊꯣꯛꯈꯤꯕ ꯑꯗꯨꯕꯨ ꯅꯤꯡꯁꯤꯡꯈꯤ꯫ ꯃꯈꯣꯏꯅ ꯅꯤꯡꯇꯝꯕ ꯑꯃꯁꯨꯡ ꯑꯆꯨꯝꯕ ꯐꯪꯅꯕꯒꯤꯗꯃꯛꯇ ꯑꯀꯤꯕ ꯂꯩꯇꯅ ꯍꯣꯠꯅꯈꯤꯕ ꯑꯗꯨꯕꯨꯁꯨ ꯅꯤꯡꯁꯤꯡꯂꯗꯨꯅ ꯁ꯭ꯔꯤ ꯃꯣꯗꯤꯅ ꯍꯥꯏ, ꯃꯈꯣꯏꯒꯤ ꯀꯠꯊꯣꯛꯄ ꯑꯗꯨꯅ ꯑꯩꯈꯣꯏ ꯄꯨꯝꯅꯃꯛꯇ ꯂꯦꯞꯇꯅ ꯄꯨꯛꯅꯤꯡ ꯏꯊꯤꯜ ꯄꯤꯈꯤꯒꯅꯤ꯫ ꯏꯟꯗꯤꯌꯟ ꯄ꯭ꯔꯤꯃꯤꯌꯔ ꯂꯤꯒꯀꯤ 18ꯁꯨꯕ ꯑꯦꯗꯤꯁꯟꯒꯤ ꯉꯔꯥꯡ ꯑꯍꯧꯕ ꯅꯨꯃꯤꯠꯇ ꯀꯣꯜꯀꯇꯥꯒꯤ ꯏꯗꯦꯟ ꯒꯥꯔꯗꯦꯟꯁꯇ ꯁꯥꯟꯅꯈꯤꯕ ꯃꯦꯆꯇ ꯔꯣꯌꯦꯜ ꯆꯦꯂꯦꯟꯖꯔꯁ ꯕꯦꯡꯒ꯭ꯂꯣꯔꯅ ꯀꯣꯜꯀꯇꯥ ꯅꯥꯏꯠ ꯔꯥꯏꯗꯔꯁꯄꯨ ꯋꯤꯀꯦꯠ 7ꯇ ꯊꯣꯏꯈ꯭ꯔꯦ꯫ ꯉꯁꯤ ꯃꯦꯆ ꯑꯅꯤ ꯂꯩꯒꯅꯤ꯫ ꯅꯨꯡꯊꯤꯜ ꯄꯨꯡ 3:30ꯗ ꯁꯟꯔꯥꯏꯖꯔꯁ ꯍꯥꯏꯗ꯭ꯔꯕꯥꯗꯀ ꯔꯥꯖꯁꯊꯥꯟ ꯔꯣꯌꯦꯜꯁꯀ ꯍꯥꯏꯗ꯭ꯔꯕꯥꯗꯀꯤ ꯔꯥꯖꯤꯕ ꯒꯥꯟꯙꯤ ꯏꯟꯇꯔꯅꯦꯁꯅꯦꯜ ꯁ꯭ꯇꯦꯗꯤꯌꯝꯗ ꯁꯥꯟꯅꯒꯅꯤ꯫ ꯑꯅꯤꯁꯨꯕ ꯃꯦꯆꯅ ꯅꯨꯃꯤꯗꯥꯡ ꯄꯨꯡ 7:30ꯗ ꯆꯦꯟꯅꯥꯏꯒꯤ M.A. Chidambaram ꯁ꯭ꯇꯦꯗꯤꯌꯝꯗ ꯃꯨꯝꯕꯥꯏ ꯏꯟꯗꯤꯌꯟꯁꯀ ꯆꯦꯟꯅꯥꯏ ꯁꯨꯄꯔ ꯀꯤꯡꯁꯀ ꯁꯥꯟꯅꯒꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯒꯤ ꯔꯥꯖ꯭ꯌꯄꯥꯜ ꯑꯃꯁꯨꯡ ꯁꯨꯄ꯭ꯔꯤꯝ ꯀꯣꯔꯠꯀꯤ ꯖꯖꯁꯤꯡ ꯌꯥꯎꯅ ꯍꯥꯏ ꯀꯣꯔꯠ ꯑꯣꯐ ꯃꯅꯤꯄꯨꯔ ꯂꯤꯡꯈꯠꯈꯤꯕꯒꯤ 12ꯁꯨꯕ ꯀꯨꯝꯑꯣꯟ ꯊꯧꯔꯝ ꯉꯁꯤ ꯍꯥꯏ ꯀꯣꯔꯠ ꯑꯁꯤꯗ ꯄꯥꯡꯊꯣꯛꯂꯤ꯫ ꯃꯅꯤꯄꯨꯔ ꯄꯨꯂꯤꯁ ꯑꯃꯁꯨꯡ ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨꯁꯤꯡꯅ ꯔꯥꯖ꯭ꯌ ꯑꯁꯤꯒꯤ ꯇꯣꯉꯥꯟ ꯇꯣꯉꯥꯟꯕ ꯖꯤꯂꯥꯁꯤꯡꯗ ꯊꯤ ꯍꯨꯝꯕꯒꯤ ꯊꯕꯛ ꯂꯦꯞꯇꯅ ꯆꯠꯊꯔꯤ꯫ Common University Entrance Test CUET UG 2025ꯒꯤ ꯑꯣꯟꯂꯥꯏꯟꯗ ꯗꯔꯈꯥꯁ ꯄꯤꯁꯤꯟꯕꯒꯤ ꯃꯇꯝ ꯍꯌꯦꯡ ꯐꯥꯎꯕ ꯁꯥꯡꯗꯣꯛꯂꯦ ꯑꯃꯁꯨꯡ ꯀꯦꯟꯗ꯭ꯔꯒꯤ ꯃꯟꯇ꯭ꯔꯤ ꯗꯥꯛꯇꯔ ꯃꯟꯁꯨꯈ ꯃꯟꯗꯥꯚꯤꯌꯥꯅ ꯍꯥꯏꯔꯤ, ꯐꯤꯠ ꯏꯟꯗꯤꯌꯥ ꯃꯨꯚꯃꯦꯟꯠ ꯃꯥꯏ ꯄꯥꯛꯍꯟꯅꯕꯒꯤꯗꯃꯛꯇ ꯆꯥꯡ ꯅꯥꯏꯅ ꯍꯛꯆꯥꯡ ꯁꯥꯖꯦꯜ ꯇꯧꯕ ꯑꯃꯁꯨꯡ ꯁꯥꯏꯀꯜ ꯊꯧꯕ ꯍꯥꯏꯕꯁꯤ ꯑꯩꯈꯣꯏꯒꯤ ꯅꯨꯡꯇꯤꯒꯤ ꯄꯨꯟꯁꯤꯒꯤ ꯁꯔꯨꯛ ꯑꯃ ꯑꯣꯏꯍꯟꯒꯗꯕꯅꯤ꯫ ꯄꯥꯎ ꯂꯣꯏꯖꯔꯦ꯫